ꯀꯩꯅꯣ, ꯉꯁꯥꯏꯗꯤ ꯀꯥꯏ ꯆꯠꯂꯨꯒꯦ?" "ꯌꯥꯝꯕꯣ, ꯑꯩ ꯍꯣꯁꯄꯤꯇꯥꯜꯗ ꯂꯩꯌꯦ꯫ ꯉꯔꯥꯡ ꯏꯁꯥꯁꯦ ꯅꯨꯡꯉꯥꯏꯔꯛꯇꯦꯅ ꯍꯣꯁꯄꯤꯇꯥꯜꯗ ꯄꯨꯈꯠꯂꯦ꯫" ꯔꯣꯀꯤ ꯈꯪꯅꯤꯡꯅ, "ꯍꯧꯖꯤꯛꯇꯤ ꯀꯃꯥꯏꯅ ꯇꯧꯔꯒꯦ? ꯗꯣꯛꯇꯔꯅ ꯀꯔꯤ ꯍꯥꯏꯔꯤꯒꯦ? ꯀꯔꯝꯕ ꯍꯣꯁꯄꯤꯇꯥꯜꯗꯅꯣ? ꯍꯥꯏꯔꯣ, ꯑꯩ ꯍꯧꯖꯤꯛ ꯂꯥꯛꯑꯒꯦ꯫" "ꯉꯥꯏꯈꯣꯁꯦ, ꯑꯩ ꯋꯥ ꯈꯔꯗꯤ ꯍꯥꯏꯒꯦ, ꯀꯩꯗꯧꯔꯒꯦ?" "ꯀꯩꯅꯣ ꯍꯥꯏꯅꯤꯡꯉꯤꯗꯣ ꯍꯥꯏꯌꯣ, ꯑꯩ ꯂꯥꯛꯑꯒꯦ ꯍꯥꯏꯕ꯫" "ꯗꯣꯛꯇꯔꯅꯅꯦ ꯀꯩꯁꯨ ꯇꯧꯔꯔꯣꯏ ꯍꯥꯏꯔꯦ, ꯌꯨꯝꯗ ꯍꯟꯕ ꯌꯥꯔꯅꯤꯅ ꯍꯥꯏꯔꯛꯑꯦꯕ꯫ ꯍꯧꯖꯤꯛ ꯌꯨꯝꯗ ꯍꯜꯂꯛꯄꯩ ꯇꯧꯔꯤ꯫" "ꯑꯣ, ꯑꯗꯨꯕꯨ ꯑꯣꯏꯔꯗꯤ ꯐꯔꯦ꯫" "ꯍꯧꯖꯤꯛ ꯀꯩꯗꯧꯔꯝꯃꯤꯅꯣ ꯌꯥꯝꯕꯨꯡꯕꯣ?" "ꯀꯣꯛ ꯆꯤꯛꯑꯦꯅ ꯁꯨꯝ ꯄꯣꯊꯥꯔꯝꯕꯅꯤ꯫" "ꯍꯧꯖꯤꯛꯇꯤ ꯀꯔꯤꯝ ꯇꯧꯗ꯭ꯔꯕꯣ?" "ꯎꯝ, ꯍꯧꯖꯤꯛꯇꯤ ꯈꯔ ꯐꯔꯦ꯫" "ꯑꯣ, ꯍꯤꯗꯥꯛ ꯆꯥꯕ ꯅꯠꯇ꯭ꯔꯣ ꯌꯥꯝꯕꯣ?" "ꯎꯝ, ꯆꯥꯔꯦ꯫ ꯑꯗꯨꯅ ꯐꯔꯛꯏꯅꯦ꯫" "ꯑꯗꯣ ꯑꯩ ꯍꯣꯔꯦꯟ ꯌꯨꯝ ꯌꯧꯔꯛꯑꯒ ꯇꯧꯔꯛꯑꯒꯦꯀꯣ꯫ ꯍꯧꯖꯤꯛ ꯌꯨꯝ ꯍꯟꯅꯕ ꯇꯧꯈꯤꯒꯦ꯫" "ꯍꯣꯏ, ꯍꯣꯏ, ꯇꯧꯖꯔꯣ, ꯇꯧꯖꯔꯣ꯫" ꯑꯁꯤ ꯍꯥꯏꯗꯨꯅ ꯐꯣꯟ ꯊꯝꯅꯈꯤ꯫ ꯂꯣꯏꯈ꯭ꯔꯕ ꯄꯨꯟꯁꯤꯒꯤ ꯋꯥꯔꯤꯁꯤꯡ ꯑꯁꯤ ꯅꯤꯡꯁꯤꯡꯂꯛꯄꯗ ꯔꯣꯀꯤ ꯊꯃꯣꯏ ꯁꯣꯛꯅ ꯑꯋꯥꯕ ꯍꯥꯏꯕꯗꯨ ꯑꯣꯏꯔꯦ꯫ ꯑꯩꯅ ꯃꯥꯕꯨ ꯅꯨꯡꯁꯤꯈꯤꯕꯗꯣ ꯉꯁꯤꯁꯨ ꯀꯥꯎꯕ ꯉꯝꯗꯅ ꯂꯩꯔꯤ꯫ ꯌꯥꯝꯕꯣ꯫ ꯄꯥꯟꯊꯣꯏ, ꯃꯁꯤꯗꯒꯤ ꯃꯥꯒ ꯑꯩꯒ ꯑꯁꯨꯝ ꯑꯁꯨꯝ ꯇꯞꯅ ꯇꯞꯅ ꯂꯥꯞꯊꯣꯔꯛꯈꯤ꯫ ꯀꯔꯤ ꯃꯔꯝ ꯂꯩꯈꯤꯕꯅ ꯂꯥꯞꯊꯣꯛꯈꯤꯕꯅꯣ ꯍꯥꯏꯕ ꯑꯩ ꯈꯪꯗ꯭ꯔꯦ꯫ ꯈꯪꯅꯕ ꯍꯣꯠꯅꯩ, ꯑꯔꯦꯝꯕ ꯇꯥꯔꯦ꯫ ꯃꯇꯝ ꯈꯔ ꯂꯩꯔꯒ ꯑꯩꯈꯣꯏ ꯑꯅꯤ ꯑꯃꯨꯛ ꯎꯅꯩ꯫ ꯑꯗꯨꯕꯨ ꯅꯨꯃꯤꯠꯇꯨꯅ ꯑꯔꯣꯏꯕ ꯅꯨꯡꯁꯤꯕ ꯑꯣꯏꯍꯜꯂꯝꯃꯦ꯫ ꯒꯥꯔꯗꯦꯟ ꯑꯃꯗ ꯑꯩꯈꯣꯏ ꯑꯅꯤ ꯎꯅꯩ꯫ ꯅꯪꯒꯤ ꯋꯥꯔꯦꯞꯅ ꯑꯩꯒꯤ ꯊꯃꯣꯏ ꯀꯌꯥꯝ ꯁꯣꯛꯏ ꯍꯥꯏꯕꯗꯤ ꯅꯪ ꯈꯪꯕ꯭ꯔꯥ? ꯈꯪꯂꯝꯂꯣꯏ ꯈꯪꯉꯦ꯫ ꯂꯨꯁꯤ ꯅꯤꯡꯉꯝꯗꯕ ꯈꯣꯟꯖꯦꯜꯗ, ꯃꯥꯅꯦ, ꯑꯩꯗꯤ ꯅꯨꯡꯁꯤ ꯈꯪꯗꯕꯤꯅꯦ꯫ ꯑꯩ ꯅꯪꯒꯤ ꯅꯨꯡꯁꯤꯕ ꯀꯔꯤꯅꯣ ꯑꯩ ꯈꯪꯗꯦ꯫ ꯂꯨꯁꯤꯒꯤ ꯅꯤꯡꯉꯝꯗꯅ ꯍꯥꯏꯔꯛꯏꯕ ꯑꯗꯨ ꯔꯣꯀꯤꯒꯤ ꯃꯊꯃꯣꯏꯗꯤ ꯀꯌꯥꯝ ꯊꯣꯛꯅ ꯀꯥꯏꯈ꯭ꯔꯦ꯫ ꯀꯔꯤ ꯃꯔꯤꯕꯨ ꯊꯣꯛꯅꯔꯤꯕ? ꯀꯜꯂꯦ, ꯅꯪꯒꯤ ꯊꯃꯣꯏꯗꯣ꯫ ꯑꯩꯒꯤ ꯏꯐꯝꯗ ꯀꯔꯤ ꯋꯥꯠꯀꯦ? ꯌꯥꯝꯕꯣ, ꯌꯦꯡꯕꯗ ꯐꯖꯕ ꯃꯩꯖꯥꯎꯁꯦ ꯃꯅꯥꯛ ꯆꯪꯉꯨꯕ ꯃꯇꯝꯗ ꯃꯩꯁꯥ ꯐꯪꯉꯤ꯫ ꯅꯪ ꯑꯩ ꯆꯍꯤ ꯀꯌꯥ ꯑꯃ ꯅꯨꯡꯁꯤ ꯋꯥꯔꯤ ꯁꯥꯈꯤꯕꯤ ꯑꯩꯒꯤ ꯊꯣꯏꯗꯣ ꯅꯠꯇ꯭ꯔꯕꯣ? ꯑꯩꯒꯤ ꯋꯥꯍꯩ ꯇꯥꯔꯤꯈꯩ ꯅꯨꯡꯉꯥꯏꯖꯈꯤꯕꯤ, ꯑꯩꯅ ꯐꯥꯎ ꯃꯤꯡ ꯀꯧꯕ ꯄꯥꯝꯃꯨꯅ ꯊꯝꯈꯤꯕꯤ ꯑꯩꯒꯤ ꯊꯣꯏꯅꯤꯀꯣ ꯅꯪꯁꯦ꯫ ꯀꯌꯥꯗ ꯍꯣꯡꯈ꯭ꯔꯕ ꯉꯁꯤꯗꯤ? ꯃꯥꯅꯦ, ꯃꯇꯝ ꯑꯃꯒꯤ ꯅꯪꯒꯤ ꯊꯣꯏ ꯑꯣꯏꯔꯝꯃꯤꯅꯦ꯫ ꯑꯗꯨꯕꯨ ꯑꯩ ꯍꯧꯖꯤꯛꯇꯤ ꯅꯪꯒꯤ ꯊꯣꯏ ꯑꯣꯏꯗ꯭ꯔꯦ꯫ ꯉꯁꯤꯅ ꯅꯪ ꯑꯃꯗꯤ ꯑꯩꯒꯤ ꯎꯅꯕ ꯑꯔꯣꯏꯕ ꯑꯣꯏꯔꯁꯦ꯫ ꯑꯩ ꯅꯪꯒꯤ ꯋꯥꯈꯜ ꯀꯥꯎꯕ ꯄꯥꯝꯃꯦ꯫ ꯃꯄꯣꯛ ꯀꯌꯥ ꯄꯣꯛꯂꯕꯁꯨ ꯇꯥꯒꯅꯤ ꯍꯥꯏꯅ ꯈꯜꯂꯨꯗ꯭ꯔꯕ ꯋꯥꯍꯩ ꯀꯌꯥ ꯑꯃ ꯉꯁꯤꯗꯤ ꯃꯥꯒꯤ ꯊꯃꯣꯏꯒꯤ ꯃꯕꯦꯝꯃꯅꯤ ꯈꯜꯂꯨꯕ ꯃꯥꯒꯤ ꯃꯆꯤꯟꯃꯛꯅ ꯍꯥꯏꯔꯛꯏ꯫ ꯔꯣꯀꯤ ꯃꯥꯒꯤ ꯑꯁꯣꯛꯄ ꯊꯃꯣꯏ ꯑꯗꯨ ꯄꯨꯗꯨꯅ ꯆꯠꯄ ꯅꯠꯇꯅ ꯀꯔꯤꯁꯨ ꯎꯄꯥꯏ ꯂꯩꯔꯝꯗꯦ꯫ ꯑꯔꯣꯏꯕ ꯑꯣꯏꯅ ꯍꯥꯏꯔꯛꯏ, "ꯊꯣꯏ, ꯉꯁꯤꯗꯤ ꯃꯇꯝ ꯀꯌꯥ ꯑꯃ ꯋꯥꯅ ꯂꯣꯠꯇꯨꯅ ꯊꯝꯂꯝꯕ ꯅꯪꯒꯤ ꯊꯃꯣꯏꯒꯤ ꯋꯥꯍꯩꯁꯦ ꯇꯥꯔꯨꯕꯗ ꯑꯩ ꯌꯥꯝ ꯅꯨꯡꯉꯥꯏ꯫ ꯅꯪꯒꯤ ꯑꯅꯧꯕ, ꯅꯪꯒꯤ ꯈꯣꯡꯊꯥꯡꯗꯣ ꯅꯨꯡꯉꯥꯏꯅ ꯊꯥꯡꯉꯨꯀꯣ꯫" ꯑꯩꯅ ꯋꯥꯍꯩꯁꯤꯡ ꯑꯁꯦ ꯍꯥꯏꯔꯝꯕꯅꯤ꯫ ꯃꯥꯅ ꯆꯤꯡꯉꯝꯃꯤꯕ ꯂꯩꯏꯁꯦ ꯑꯁꯤꯗ ꯑꯩꯅ ꯉꯁꯤꯁꯨ ꯍꯦꯟꯖꯤꯟꯕ ꯇꯧꯗ ꯂꯦꯞꯂꯤ꯫ ꯃꯇꯝꯒꯤ ꯃꯇꯨꯡ ꯏꯟꯅ ꯃꯥꯒꯤ ꯋꯥꯈꯜ ꯀꯥꯎꯕ ꯉꯝꯅꯕ ꯅꯪꯒ ꯊꯦꯡꯅꯔꯒ ꯂꯨꯍꯣꯡꯕꯩ ꯋꯥ ꯐꯥꯎ ꯂꯣꯏꯅꯔꯛꯏꯗꯨꯅꯤ꯫ ꯄꯥꯟꯊꯣꯏ, ꯌꯥꯝꯕꯣ, ꯑꯩꯁꯨ ꯅꯨꯄꯤꯅꯤ꯫ ꯑꯗꯨꯕꯨ ꯑꯗꯨꯒꯨꯝꯕ ꯊꯕꯛꯇꯤ ꯑꯩ ꯄꯨꯟꯁꯤꯒꯤ ꯇꯧꯒꯦ ꯈꯟꯗꯦ꯫ ꯑꯗꯨꯒꯨꯝꯕ ꯊꯕꯛꯇꯣ ꯇꯧꯔꯛꯑꯗꯤ ꯅꯪꯗꯤ ꯁꯤꯔꯦꯗꯅ꯫ ꯇꯧꯔꯣꯏꯀꯣ꯫ ꯑꯩꯕꯨ ꯌꯥꯝꯅ ꯃꯤꯉꯝꯕꯤꯗꯧꯅ꯫ ꯑꯁ, ꯈꯪꯉꯤꯗ ꯇꯧꯔꯣꯏ ꯍꯥꯏꯕꯁꯨ꯫ ꯑꯗꯣ ꯑꯗꯨꯗ ꯂꯣꯏꯔꯕꯣ ꯋꯥꯔꯤꯗꯤ? ꯑꯗꯨꯗ ꯂꯣꯏꯁꯤꯟꯕꯤꯔꯝꯃꯤ ꯃꯥꯅ꯫ ꯑꯩꯁꯨ ꯀꯩꯁꯨ ꯍꯥꯏꯔꯨꯗ꯭ꯔꯦꯗ꯫ ꯀꯔꯤꯕꯨ ꯍꯥꯏꯔꯨꯅꯤ? ꯃꯥꯅ ꯇꯧꯈꯤꯕꯅꯤꯅ꯫ ꯍꯣꯏꯁꯦ, ꯑꯗꯣ ꯊꯦꯡꯉꯤ, ꯆꯠꯂꯁꯤꯔꯥ? ꯌꯥꯝꯕꯨꯡꯒꯤ ꯋꯥꯔꯤ ꯇꯥꯔꯤꯉꯩꯗ ꯄꯨꯡꯁꯨ ꯈꯪꯍꯧꯗ꯭ꯔꯦ ꯑꯩꯗꯤ꯫ ꯍꯣꯏ, ꯆꯠꯂꯁꯤ ꯂꯥꯛꯑꯣ, ꯊꯦꯡꯈꯤꯅꯕꯅꯦ꯫ ꯑꯁꯤ ꯍꯥꯏꯗꯨꯅ ꯌꯨꯝꯗ ꯍꯜꯂꯛꯏ꯫ ꯁꯣꯝꯗ ꯔꯣꯖꯤꯒ ꯔꯣꯅꯥꯜꯒ ꯐꯣꯟ ꯋꯥꯔꯤ ꯁꯥꯟꯅꯔꯝꯃꯤ꯫ ꯔꯣꯖꯤꯅ, "ꯅꯠꯇꯦ, ꯑꯩ ꯀꯩꯗꯧ ꯍꯥꯏꯕꯅꯣ? ꯃꯥꯅ ꯇꯨꯃꯤꯟ ꯂꯩꯔꯕꯗ?" ꯔꯣꯅꯥꯜ, "ꯑꯗꯨꯕꯨ ꯍꯥꯏꯕ, ꯂꯨꯍꯣꯡꯗꯧ ꯂꯩꯔꯗꯤ ꯈꯔ ꯊꯨꯖꯤꯜꯂꯨ ꯌꯥꯗ꯭ꯔꯣ?" "ꯍꯣ, ꯑꯩꯅ ꯇꯧꯕ ꯅꯠꯇꯦ, ꯊꯕꯛꯁꯦ ꯏꯃꯥ ꯍꯣꯏꯅ ꯇꯧꯕꯅꯦ꯫ ꯂꯨꯍꯣꯡꯕꯁꯦ ꯃꯣꯏꯅ ꯍꯦꯟꯅ ꯄꯥꯝꯃꯕꯅꯦ꯫" ꯅꯨꯃꯤꯗꯥꯡꯒꯤ ꯃꯇꯝꯅꯤ, ꯄꯨꯡ 9ꯃꯨꯛ ꯇꯥꯔꯛꯄ ꯑꯗꯨꯋꯥꯏꯗ ꯁꯣꯝꯗꯅ, "ꯌꯥꯝꯕꯣ, ꯀꯃꯥꯏꯅ ꯇꯧꯁꯦ ꯍꯥꯏꯅꯣ ꯁꯤꯕꯣ?" "ꯑꯁ, ꯑꯩꯁꯨ ꯈꯪꯗ꯭ꯔꯦꯗ꯫ ꯁꯤꯕꯨ ꯑꯩꯅꯔꯣ?" "ꯑꯗꯨꯗꯤ ꯑꯩꯅꯔꯣ?" "ꯀꯔꯤꯅꯣ ꯃꯁꯤꯒꯤ ꯒꯥꯔꯤꯁꯤꯅ ꯉꯁꯤꯒꯤ ꯅꯨꯃꯤꯠꯁꯤꯗ ꯇꯧꯔꯛꯏꯁꯤꯕꯣ?" "ꯌꯥꯔꯦ, ꯈꯪꯉꯦꯁꯣ꯫" ꯔꯣꯀꯤ ꯅꯣꯛꯇꯨꯅ, "ꯑꯁ, ꯌꯥꯔꯦꯁꯦ, ꯑꯩ ꯐꯣꯟ ꯇꯧꯒꯦ꯫" ꯑꯁꯤ ꯍꯥꯏꯗꯨꯅ ꯔꯣꯅꯥꯜꯒꯤ ꯅꯝꯕꯔꯗꯨꯗ ꯀꯣꯜ ꯇꯧꯁꯤꯜꯂꯤ꯫ "ꯑꯁ, ꯃꯁꯤꯁꯨ ꯃꯇꯨ ꯀꯅꯥꯒ ꯋꯥꯔꯤ ꯁꯥꯟꯅꯩꯅꯣ ꯈꯪꯗꯦꯕ꯫ ꯁꯤꯁꯨꯅꯦ, ꯋꯦꯇꯤꯡꯒ ꯂꯩꯕꯁꯤꯅ ꯐꯣꯟꯁꯦ ꯁꯠ ꯁꯠ ꯄꯥꯏꯔꯛꯄ ꯌꯥꯗꯕ꯭ꯔꯥ ꯈꯪꯗꯦꯕ꯫ ꯔꯣꯖꯦ, ꯏꯕꯥꯏ ꯐꯣꯟ ꯇꯧꯔꯛꯑꯦ, ꯑꯃꯨꯛꯇ ꯄꯥꯏꯒꯦꯀꯣ꯫ ꯑꯣꯏ, ꯅꯇꯨ ꯀꯅꯥꯒ ꯋꯥꯔꯤ ꯁꯥꯟꯅꯩꯅꯣ? ꯍꯥ? ꯅꯆꯟꯅꯨꯄꯤꯒꯅꯦ꯫ ꯑꯣꯏꯔꯝꯅꯤ ꯈꯜꯂꯤꯅꯦ꯫ ꯑꯣꯏꯔꯦꯕꯨꯗꯤ꯫ ꯑꯗꯣ ꯑꯩ ꯑꯃꯨꯛꯇ ꯂꯧꯔꯨ ꯂꯥꯎ꯫ ꯂꯝꯕꯤꯗ ꯒꯥꯔꯤ ꯌꯥꯗ ꯂꯩꯔꯦ꯫ ꯀꯥꯏꯋꯥꯏꯗꯅꯣ? ꯃꯥꯏꯕꯝ ꯂꯣꯛꯄ ꯆꯤꯡ ꯑꯗꯨꯗꯒꯤ ꯈꯔꯗꯤ ꯀꯨꯝꯊꯔꯛꯑꯦ꯫ ꯑꯗꯨ ꯌꯦꯡꯉꯨꯕꯅꯤ꯫ ꯄꯥꯟꯊꯣꯏ ꯑꯩꯈꯣꯏꯅꯤ꯫ ꯃꯥꯁꯨ ꯌꯥꯎꯔꯤ꯫ ꯍꯥ? ꯍꯣꯏ, ꯍꯣꯏ꯫ ꯂꯣꯀꯦꯁꯟ ꯊꯥꯔꯛꯑꯣ ꯑꯗꯨꯗꯤ꯫ ꯂꯥꯛꯑꯣ, ꯂꯥꯛꯑꯣ꯫ ꯑꯁꯤ ꯍꯥꯏꯅ ꯂꯣꯀꯦꯁꯟ ꯊꯥꯈꯤ꯫ ꯄꯨꯡ 1ꯃꯨꯛꯀꯤ ꯃꯇꯨꯡꯗ ꯌꯧꯔꯛꯏ꯫ ꯃꯦꯀꯥꯅꯤꯛꯁ ꯑꯃꯁꯨ ꯄꯨꯔꯛꯏ꯫ ꯑꯦ, ꯐꯔꯦꯗ, ꯅꯪꯅ ꯃꯦꯀꯥꯅꯤꯛꯁ ꯑꯃ ꯄꯨꯔꯛꯏꯁꯦ꯫ ꯑꯩꯗꯤ ꯍꯥꯏꯕꯨ ꯍꯥꯏꯔꯨꯗ꯭ꯔꯦ꯫ ꯑꯩꯗꯤ ꯈꯪꯗꯅ ꯑꯩꯅ ꯄꯨꯖꯔꯛꯑꯕꯅꯦ꯫ ꯐꯔꯦꯁꯦ, ꯅꯪ ꯑꯁꯤꯁꯦ ꯁꯦꯝꯃꯒ ꯄꯨꯔꯛꯑꯣ꯫ ꯑꯩ ꯅꯪꯒꯤ ꯒꯥꯔꯤꯁꯤꯗ ꯑꯩꯈꯣꯏ ꯑꯅꯤ ꯆꯠꯂꯝꯃꯒꯦ꯫ ꯐꯅꯤ ꯚꯥꯏ꯫ ꯏꯆꯦ, ꯑꯩꯒꯤꯁꯤꯗ ꯆꯠꯂꯝꯃꯣ꯫ ꯄꯥꯟꯊꯣꯏꯅ, "ꯑꯁ, ꯀꯩꯒꯤ ꯏꯆꯦꯅꯣ? ꯇꯥꯕꯗ ꯌꯥꯝ ꯍꯩꯅꯗꯦꯀꯣ꯫ ꯑꯗꯨꯏ ꯁꯔꯨꯛ ꯃꯤꯡ ꯑꯗꯨꯝ ꯀꯧꯔꯣ꯫" ꯌꯥꯔꯁꯦ, ꯆꯠꯂꯁꯤ ꯂꯥꯛꯑꯣ꯫ ꯑꯁꯤ ꯍꯥꯏꯅꯅ ꯑꯅꯤꯗꯨ ꯆꯠꯈꯤ꯫ ꯔꯣꯅꯥꯜ ꯃꯆꯤꯟꯗ ꯇꯞꯅ ꯁꯣꯜꯂꯤ꯫ "ꯑꯁ, ꯑꯩꯒꯤ ꯂꯥꯏꯕꯛꯁꯤꯗꯤ!" ꯏꯕꯨꯡꯉꯣ, ꯒꯥꯔꯤꯗꯨꯕꯨ ꯌꯥꯈꯤꯗ꯭ꯔꯣ? ꯇꯥꯃꯣ, ꯌꯥꯅꯤ, ꯂꯣꯏꯁꯤꯜꯂꯒꯦ꯫ ꯍꯣꯏ, ꯍꯣꯏ, ꯁꯦꯝꯃꯣ, ꯁꯦꯝꯃꯣ, ꯍꯥꯏꯔꯒꯦ꯫ ꯁꯣꯝꯗ ꯂꯦꯝꯕꯤꯅ, "ꯏꯕꯦꯝꯃ, ꯅꯪ ꯌꯥꯝꯕꯨꯡꯗꯣ ꯂꯥꯛꯇꯦꯅꯦ ꯇꯧꯔꯤꯁꯤꯕꯣ?" ꯏꯃꯥ, ꯏꯅꯝꯁꯤꯒ ꯂꯥꯛꯑꯅꯤ, ꯇꯥꯃꯣꯅ ꯍꯥꯏꯔꯛꯄꯅꯦ꯫" "ꯑꯣ, ꯑꯗꯨꯕꯨ ꯑꯣꯏꯔꯗꯤ ꯐꯔꯦ, ꯐꯔꯦ꯫" ꯄꯨꯡꯖꯥ ꯈꯔꯒꯤ ꯃꯇꯨꯡꯗ ꯔꯣꯀꯤ ꯍꯣꯏꯁꯨ ꯒꯥꯔꯤ ꯊꯧꯖꯤꯜꯂꯛꯏ꯫ ꯒꯥꯔꯤꯒꯤ ꯃꯈꯣꯜ ꯑꯗꯨ ꯇꯥꯕꯗ ꯂꯦꯝꯕꯤ ꯑꯃꯗꯤ ꯔꯣꯖꯤ ꯃꯄꯥꯜꯗ ꯊꯣꯛꯂꯛꯏ꯫ "ꯏꯕꯨꯡꯉꯣ, ꯄꯥꯎ ꯑꯃꯠꯇ ꯄꯤꯔꯛꯀꯦ ꯍꯥꯏꯗꯦ꯫ ꯀꯗꯥꯏ ꯀꯗꯥꯏ ꯏꯃꯧꯗꯤ?" ꯔꯣꯀꯤ, "ꯒꯥꯔꯤ ꯃꯅꯨꯡꯗ ꯂꯩꯕꯅꯤ꯫ ꯔꯣꯖꯤ, ꯅꯅꯝꯁꯤꯒ ꯆꯪꯃꯤꯟꯅꯔꯛꯎꯀꯣ꯫" "ꯍꯣꯏ, ꯌꯥꯝꯕꯨꯡ꯫" ꯑꯁꯤ ꯍꯥꯏꯔꯝꯃꯒ ꯃꯥꯒꯤ ꯀꯥ ꯇꯝꯅ ꯆꯪꯈꯤ꯫ "ꯏꯕꯦꯝꯃ, ꯅꯣꯏꯕꯨ ꯆꯥꯛꯀ ꯆꯥꯔꯛꯑꯕꯣ?" ꯔꯣꯖꯤꯅ, "ꯀꯩꯅꯣ ꯏꯃꯥ, ꯀꯣꯏꯕ ꯆꯠꯄꯗ ꯂꯝꯕꯤꯗ ꯒꯥꯔꯤ ꯌꯥꯔꯛꯇꯦ, ꯑꯗꯨꯗꯩ ꯂꯥꯛꯏꯅꯤ ꯁꯤꯗ꯫ ꯀꯥꯏꯗꯩ ꯆꯥꯛ ꯆꯥꯗꯣꯏꯅꯣ?" "ꯑꯣ, ꯑꯗꯨꯗꯤ ꯅꯪ ꯌꯥꯝꯕꯨꯡꯒꯤ ꯆꯥꯛ ꯂꯩꯕꯅꯤ, ꯑꯗꯨꯒ ꯍꯦꯛ ꯆꯥꯃꯤꯟꯅꯅꯕ꯫ ꯂꯥꯛꯑꯣ, ꯂꯥꯛꯑꯣ, ꯏꯃꯥ ꯆꯥꯛ ꯁꯤꯜꯂꯒꯦ꯫" "ꯌꯥꯔꯅꯤ ꯏꯃꯥ, ꯑꯩ ꯆꯥꯛꯁꯦ ꯀꯌꯥ ꯆꯥꯅꯤꯡꯗ꯭ꯔꯦ꯫" "ꯍꯣꯏꯅꯦ, ꯄꯨꯛꯇꯣ ꯏꯍꯥꯡ ꯍꯥꯡꯉꯗꯤ ꯅꯨꯡꯉꯥꯏꯇꯦ꯫ ꯀꯩꯅꯣꯝꯗꯤ ꯆꯥꯁꯤꯜꯂꯛꯑꯣ꯫ ꯏꯕꯦꯝꯃ, ꯅꯅꯝꯁꯤꯒ ꯆꯪꯃꯤꯟꯅꯔꯛꯑꯣꯀꯣ꯫" "ꯏꯅꯝꯁꯤ, ꯂꯥꯛꯑꯣ ꯆꯪꯉꯁꯤ꯫" "ꯑꯁ, ꯍꯩꯅꯗꯦꯍꯦ ꯃꯤꯡꯒꯧꯁꯦ꯫" "ꯑꯩꯅ ꯅꯠꯇꯤꯌꯦ꯫" "ꯑꯗꯨ ꯑꯣꯏꯁꯨ ꯀꯧꯔꯛꯀꯅꯨ꯫" "ꯂꯥꯛꯑꯣ, ꯃꯇꯥꯡꯅꯅꯦ꯫ ꯃꯤꯡꯒꯧꯁꯤꯗꯤ ꯎꯄꯥꯏ ꯂꯩꯇꯦꯀꯣ ꯑꯩꯗꯤ꯫" ꯑꯁꯤ ꯍꯥꯏꯗꯨꯅ ꯆꯥꯛꯈꯨꯝꯗ ꯆꯪꯉꯛꯏ꯫ ꯔꯣꯀꯤꯁꯨ ꯆꯥꯛ ꯆꯥꯕꯩ ꯆꯪꯉꯛꯏ꯫ "ꯏꯃꯥ, ꯑꯩ ꯆꯥꯛꯇꯤ?" "ꯏꯕꯨꯡꯉꯣ, ꯅꯪꯒꯤ ꯁꯣꯝꯗ ꯂꯩꯔꯦ꯫ ꯑꯗꯨꯗꯤ ꯏꯃꯧꯒꯤꯅꯤ꯫" "ꯑꯣ꯫" ꯔꯣꯖꯤ, "ꯌꯥꯝꯕꯣ, ꯅꯍꯥꯟꯋꯥꯏ ꯌꯥꯝꯕꯨꯡꯅ ꯍꯥꯏꯈꯤꯕꯗꯣ ꯑꯩ ꯀꯥꯎꯗ꯭ꯔꯤꯀꯣ꯫" ꯂꯦꯝꯕꯤꯅ, "ꯍꯩꯃꯥ, ꯀꯩꯅꯣ ꯍꯥꯏꯁꯤꯕꯣ?" ꯔꯣꯀꯤ ꯅꯣꯛꯇꯨꯅ, "ꯏꯃꯥ, ꯀꯩꯁꯨ ꯅꯠꯇꯦꯗ, ꯋꯥꯔꯤꯅꯤ꯫ ꯆꯥꯟ, ꯑꯩꯅ ꯑꯗꯨꯝ ꯇꯧꯔꯛꯀꯦ ꯌꯦꯡꯉꯨꯗ꯫" "ꯑꯩꯈꯣꯏꯗꯤ ꯌꯦꯡꯒꯦꯇꯅꯤ ꯍꯥꯏꯔꯛꯇꯣꯏꯁꯦ꯫" "ꯌꯦꯡꯉꯣ, ꯌꯦꯡꯉꯣ, ꯃꯤꯠ ꯅꯥꯔꯗꯤ ꯍꯥꯏꯔꯛꯀꯅꯨꯀꯣ꯫" "ꯁꯨꯡꯍꯥꯏ ꯍꯥꯏꯖꯔꯣꯏ ꯑꯗꯨꯗꯤ꯫" ꯂꯦꯝꯕꯤꯅ, "ꯀꯩꯅꯣ ꯅꯣꯏ ꯑꯅꯤꯗꯨꯅ ꯇꯧꯔꯤꯗꯨꯕꯣ? ꯋꯥꯗꯤ ꯁꯨꯡꯍꯥꯏ ꯑꯩ ꯍꯥꯏꯗꯦ꯫" ꯔꯣꯖꯤꯅ, "ꯏꯃꯥ, ꯅꯣꯏꯒꯤ ꯋꯥ ꯅꯠꯇꯦ꯫ ꯅꯠꯇ꯭ꯔꯥ, ꯌꯥꯝꯕꯣ?" "ꯃꯥꯅꯤ, ꯃꯥꯅꯤ꯫ ꯃꯣꯏꯒꯤ ꯋꯥ ꯅꯠꯇꯦ꯫ ꯑꯗꯨꯗꯤ ꯑꯩꯁꯨ ꯆꯥꯛꯁꯦ ꯑꯝꯇ ꯆꯥꯈꯤꯒꯦ, ꯌꯥꯔꯗ꯭ꯔꯣ?" "ꯆꯥꯕꯤꯔꯣ, ꯆꯥꯕꯤꯔꯣ꯫" ꯑꯁꯨꯝꯅ ꯆꯥꯛ ꯆꯥꯕ ꯂꯣꯏꯔꯗꯨꯅ ꯔꯣꯀꯤ ꯃꯥꯒꯤ ꯀꯥꯗ ꯆꯪꯈꯤ꯫ ꯄꯥꯟꯊꯣꯏꯁꯨ ꯇꯞꯅ ꯇꯞꯅ ꯆꯪꯉꯛꯏ꯫ ꯊꯣꯡ ꯑꯗꯨ ꯇꯞꯅ ꯍꯥꯡꯗꯣꯛꯏ, ꯑꯗꯨꯒ ꯇꯞꯅ ꯆꯪꯉꯛꯏ꯫ ꯀꯥ ꯃꯅꯨꯡꯗ ꯈꯪꯍꯧꯗ ꯃꯥꯒꯤ ꯇꯨꯡꯗꯩ ꯃꯤ ꯑꯃꯅ ꯈꯪꯀꯣꯟ ꯀꯣꯜꯂꯛꯏ꯫ ꯄꯥꯟꯊꯣꯏ ꯈꯪꯄ꯭ꯔꯦꯛ ꯈꯪꯉꯤ꯫ ꯅꯨꯄꯥ ꯑꯗꯨꯒꯤ ꯃꯈꯨꯠꯇꯨꯅ ꯃꯆꯤꯟ ꯑꯗꯨ ꯇꯞꯅ ꯃꯦꯟꯁꯤꯜꯂꯛꯏ꯫ ꯈꯪꯍꯧꯗ ꯑꯁꯨꯝꯅ ꯇꯧꯔꯛꯄ ꯑꯁꯤꯗ ꯄꯥꯟꯊꯣꯏꯗꯤ ꯄꯥꯈꯠꯄ ꯑꯃꯁꯨ ꯌꯥꯎꯈ꯭ꯔꯦ꯫ ꯁꯣꯝꯗꯅ ꯂꯨꯁꯤ ꯑꯍꯤꯡ ꯑꯗꯨ ꯇꯨꯝꯗ ꯊꯥꯕꯜ ꯐꯔꯕ ꯑꯍꯤꯡ ꯑꯗꯨ ꯊꯥꯕꯜꯕꯨ ꯌꯦꯡꯗꯨꯅ ꯂꯩꯖꯩ꯫ ꯋꯥꯈꯜꯗꯁꯨ ꯈꯜꯂꯤ, "ꯃꯥꯅꯦ, ꯑꯩꯗꯤ ꯅꯨꯡꯁꯤ ꯈꯪꯗꯕꯤꯅꯤ꯫ ꯑꯩꯕꯨ ꯅꯆꯤꯟ ꯄꯦꯟꯅ ꯆꯩꯕꯤꯔꯝꯃꯣ, ꯅꯨꯡꯁꯤ ꯈꯪꯗꯦ ꯍꯥꯏꯗꯨꯅ꯫ ꯉꯁꯤꯒꯤ ꯊꯥꯕꯜꯁꯤꯅ ꯑꯩꯕꯨ ꯃꯃꯟ ꯃꯤꯅꯣꯛ ꯅꯣꯛꯇꯨꯅ ꯑꯩꯒꯤ ꯀꯥꯏꯔꯕ ꯊꯃꯣꯏ ꯑꯁꯦ ꯃꯥꯅ ꯑꯃꯨꯛꯀ ꯍꯦꯟꯅ ꯅꯣꯛꯅꯕꯤꯔꯦ꯫ ꯑꯩꯗꯤ ꯌꯥꯝꯕꯨꯡꯕꯨꯗꯤ ꯊꯃꯣꯏ ꯁꯦꯡꯅꯗꯤ ꯅꯨꯡꯁꯤꯈꯤꯕꯅꯤꯀꯣ꯫" ꯑꯁꯤ ꯍꯥꯏꯗꯨꯅ ꯋꯥꯈꯜ ꯀꯌꯥ ꯑꯃ ꯈꯟꯗꯨꯅ ꯀꯞꯆꯔꯤ꯫ ꯄꯥꯟꯊꯣꯏ, "ꯀꯩꯅꯣ ꯌꯥꯝꯕꯣ, ꯁꯣꯅꯣ ꯆꯨꯔꯕ ꯇꯧꯔꯤꯗꯨꯕꯣ? ꯈꯪꯉꯤꯃꯤ꯫" "ꯏꯁ, ꯑꯩꯅ ꯑꯗꯨꯝ ꯈꯪꯉꯗꯨꯗ ꯀꯩꯒꯤ ꯈꯪꯉꯤꯕ ꯅꯪꯗꯤ?" "ꯌꯥꯝꯕꯣ, ꯍꯩꯅꯗꯦꯁꯦ, ꯊꯥꯗꯣꯛꯑꯣꯕ꯫" "ꯀꯩꯒꯤ ꯊꯦꯡꯅ ꯀꯥꯔꯛꯏꯅꯣꯁꯦ?" "ꯇꯟꯕꯩꯅꯦ꯫" "ꯑꯦ, ꯀꯩꯒꯤ ꯇꯜꯂꯤꯕ? ꯑꯩꯒꯤ ꯏꯅꯥꯛꯇ ꯂꯥꯛꯄꯁꯤꯕꯨ ꯅꯪ ꯌꯥꯝ ꯇꯜꯂꯕ?" "ꯈꯪꯗꯦ ꯑꯗꯨꯗꯤ ꯑꯩꯁꯨ꯫" "ꯑꯁ, ꯌꯥꯔꯁꯦ, ꯍꯌꯦꯡꯗꯤ ꯊꯕꯛ ꯐꯕꯤ ꯁꯥꯗꯣꯏ ꯑꯣꯏꯔꯝꯅꯤꯅꯦ꯫ ꯄꯣꯊꯥꯔꯁꯤ ꯂꯥꯛꯑꯣ꯫" "ꯌꯥꯝꯕꯨꯡꯗꯤ ꯄꯣꯊꯥꯔꯣꯏꯗ꯭ꯔꯣ?" "ꯄꯣꯊꯥꯅꯤ, ꯑꯩꯗꯤ ꯁꯤꯗ ꯑꯣꯏꯅ ꯇꯨꯝꯃꯒꯦ꯫" "ꯁꯣꯐꯥꯁꯤꯗ?" "ꯐꯃꯨꯡꯁꯦ ꯑꯃꯈꯛꯇꯅꯤ ꯂꯩꯔꯤꯁꯦ꯫ ꯍꯌꯦꯡ ꯅꯪꯅ ꯑꯅꯤ ꯄꯨꯔꯛꯑꯀꯥꯟꯗ ꯑꯩ ꯑꯃꯗꯨꯗ ꯇꯨꯝꯕ ꯐꯪꯒꯅꯤ꯫" ꯄꯥꯟꯊꯣꯏ ꯋꯥ ꯀꯔꯤꯁꯨ ꯍꯥꯏꯗ ꯔꯣꯀꯤꯒꯤ ꯃꯈꯨꯠ ꯑꯗꯨ ꯄꯥꯏꯗꯨꯅ ꯄꯨꯗꯨꯅ ꯆꯪꯉꯤ꯫ "ꯀꯩꯅꯣ? ꯀꯥꯏꯗꯅꯣ ꯑꯩꯕꯨ ꯆꯤꯡꯉꯤꯁꯤꯅ?" ꯋꯥ ꯀꯔꯤꯁꯨ ꯍꯥꯏꯗ ꯔꯣꯀꯤ ꯑꯗꯨ ꯐꯃꯨꯡꯗ ꯐꯝꯍꯜꯂꯤ꯫